ꯃꯌꯥꯝ ꯈꯨꯔꯨꯝꯖꯔꯤ ꯉꯔꯥꯡ ꯁꯣꯁꯤꯌꯦꯜ ꯃꯤꯗꯤꯌꯥꯒꯤ ꯄ꯭ꯂꯦꯠꯐꯣꯝ ꯑꯣꯏꯔꯤꯕ ꯐꯦꯁꯕꯨꯛꯇ ꯑꯩꯈꯣꯏꯒꯤ ꯌꯥꯝꯅ ꯅꯨꯡꯉꯥꯏꯇꯕ ꯊꯃꯣꯏ ꯁꯣꯛꯄ ꯊꯧꯗꯣꯛ ꯑꯃ ꯑꯩꯈꯣꯏꯒꯤ ꯔꯣꯅꯤꯀꯥ ꯍꯥꯏꯅ ꯏꯆꯟ ꯑꯃ ꯐꯦꯁꯕꯨꯛ ꯃꯁꯥꯒꯤ ꯑꯦꯀꯥꯎꯟꯗ ꯑꯩꯈꯣꯏ ꯔꯤꯂꯤꯐ ꯀꯦꯝꯞꯇ ꯂꯩꯔꯒ ꯊꯕꯛ ꯁꯨꯔꯒ ꯐꯪꯖꯔꯛꯄ ꯁꯦꯟꯐꯝ ꯈꯔ ꯑꯩꯈꯣꯏ ꯂꯨꯄꯥ 53,000ꯒꯤ ꯁꯦꯟꯐꯝ ꯑꯩꯈꯣꯏ ꯂꯝꯕꯤꯗ ꯇꯥꯍꯧꯕꯗꯒꯤ ꯊꯃꯣꯏ ꯁꯣꯛꯅ ꯑꯩꯈꯣꯏ ꯐꯦꯁꯕꯨꯛꯇ ꯄꯥꯎꯗꯝꯂꯛꯈꯤꯕ ꯍꯥꯏꯔꯤꯕ ꯏꯆꯟ ꯑꯗꯨꯒꯤꯗꯃꯛꯇ ꯉꯁꯤ ꯀꯪꯂꯩꯄꯥꯛ ꯅ꯭ꯌꯨꯁ ꯇꯦꯡꯕꯥꯡꯂꯨꯞ KNTLꯒꯤ ꯃꯥꯏꯀꯩꯗꯒꯤ ꯑꯩꯈꯣꯏ ꯃꯥꯡꯈꯤꯕ ꯁꯦꯟꯐꯝ ꯑꯗꯨ ꯑꯩꯈꯣꯏ ꯏꯆꯟ ꯑꯁꯤꯒꯤ ꯑꯋꯥꯕꯁꯤꯗ ꯑꯩꯈꯣꯏ ꯃꯇꯦꯡ ꯄꯥꯡꯕ ꯑꯣꯏꯅ ꯂꯨꯄꯥ 53,000ꯒꯤ ꯃꯇꯦꯡ ꯑꯗꯨ ꯄꯥꯡꯕ ꯂꯥꯛꯆꯕꯅꯤ ꯑꯗꯨꯒ ꯍꯥꯏꯔꯤꯕ ꯁꯦꯟꯐꯝ ꯑꯗꯨ ꯑꯩꯒꯤ ꯃꯔꯨꯞ ꯏꯀꯥꯏ ꯈꯨꯝꯅꯖꯔꯕ NK ꯒꯧꯔꯣ ꯁꯤꯡ ꯑꯩꯈꯣꯏꯒꯤ ꯍꯧꯖꯤꯛ ꯀꯪꯂꯩꯄꯥꯛ ꯅ꯭ꯌꯨꯁ ꯇꯦꯡꯕꯥꯡꯂꯨꯞꯀꯤ ꯑꯦꯛꯇꯤꯚ ꯃꯦꯝꯕꯔ ꯑꯃꯁꯨ ꯑꯣꯏꯕꯤꯔꯤꯕ ꯃꯅꯤꯄꯨꯔꯒꯤ ꯇꯣꯉꯥꯟ ꯇꯣꯉꯥꯟꯕ ꯑꯋꯥ ꯑꯅꯥ ꯇꯥꯔꯕꯁꯤꯡꯗ ꯑꯆꯧꯕ ꯃꯇꯦꯡ ꯄꯥꯡꯕꯤꯗꯨꯅ ꯂꯥꯛꯂꯕ ꯑꯗꯨꯒꯨꯝꯂꯕ ꯑꯩꯒꯤ ꯃꯔꯨꯞꯅ ꯉꯁꯤ ꯏꯆꯟ ꯔꯣꯅꯤꯀꯥꯒꯤ ꯃꯥꯡꯈꯤꯕ ꯁꯦꯟꯐꯝ ꯂꯨꯄꯥ 53,000ꯒꯤ ꯁꯦꯟꯐꯝ ꯑꯗꯨ ꯑꯩꯈꯣই ꯏꯆꯟꯗ ꯉꯁꯤ ꯌꯧꯅꯅꯕ ꯑꯩꯈꯣꯏ ꯈꯨꯠꯁꯤꯟꯅꯕꯤꯔꯛꯄꯅꯤ ꯍꯥꯏꯔꯤꯕ ꯁꯦꯟꯐꯝ ꯑꯗꯨ ꯑꯩꯈꯣꯏ ꯏꯆꯟ ꯔꯣꯅꯤꯀꯥꯗ ꯑꯃꯨꯛꯇꯪ ꯈꯨꯠꯁꯤꯟꯅꯖꯒꯦ ꯑꯗꯨꯒ ꯄꯩꯁꯥꯗꯨ ꯃꯇꯧ ꯀꯔꯝꯅ ꯃꯥꯡꯈꯤꯕꯅꯣ ꯑꯃꯗꯤ ꯑꯩꯈꯣꯏꯒꯤ ꯏꯆꯟꯒꯤ ꯃꯔꯤꯛ ꯆꯨꯝꯕ ꯗꯤꯇꯦꯜ ꯑꯩꯈꯣꯏ ꯃꯌꯥꯝꯗ ꯑꯃꯨꯛꯇꯪ ꯑꯩꯈꯣꯏ ꯈꯪꯍꯟꯖꯒꯦ ꯑꯗꯨꯒ ꯏꯆꯟ ꯔꯣꯅꯤꯀꯥꯒꯤ ꯑꯩꯈꯣꯏ ꯃꯥꯡꯈꯤꯕ ꯄꯩꯁꯥꯗꯨꯁꯨ ꯈꯨꯟꯕꯤꯕ ꯃꯔꯨꯞ ꯃꯄꯥꯡꯁꯤꯡ ꯑꯍꯜ ꯂꯃꯟ ꯃꯌꯥꯝ ꯌꯥꯎꯕꯤꯔꯒꯗꯤ ꯑꯩꯈꯣꯏ ꯏꯆꯟ ꯔꯣꯅꯤꯀꯥꯒꯤ ꯑꯋꯥꯕꯁꯨ ꯎꯕꯤꯗꯨꯅ ꯑꯃꯨꯛꯇꯪ ꯑꯩꯈꯣꯏ ꯏꯆꯟ ꯔꯣꯅꯤꯀꯥꯗ ꯁꯤꯟꯅꯕꯤꯌꯨ ꯍꯥꯏꯗꯨꯅ ꯀꯪꯂꯩꯄꯥꯛ ꯅ꯭ꯌꯨꯁ ꯇꯦꯡꯕꯥꯡꯂꯨꯞ KNTLꯒꯤ ꯃꯥꯏꯀꯩꯗꯒꯤ ꯃꯤꯌꯥꯝꯒꯤ ꯃꯐꯝꯗ ꯑꯄꯤꯜ ꯇꯧꯖꯔꯤ ꯑꯩꯒꯤ ꯃꯤꯡ ꯔꯣꯅꯤꯀꯥ ꯀꯧꯋꯦ ꯑꯩꯒꯤ ꯂꯩꯐꯝꯁꯦ ꯇꯣꯔꯕꯨꯡ ꯕꯪꯂꯥꯗꯒꯤꯅꯦ ꯍꯧꯖꯤꯛ ꯂꯥꯡꯒꯣꯜꯗ ꯑꯩ ꯂꯥꯡꯒꯣꯜ ꯔꯤꯂꯤꯐ ꯀꯦꯝꯞꯇ ꯂꯩꯖꯔꯤ ꯑꯗꯣ ꯉꯔꯥꯡ ꯑꯩꯒꯤ ꯃꯅꯤ ꯕꯦꯒ ꯇꯥꯍꯧꯕꯗꯣ ꯉꯔꯥꯡꯁꯦ ꯑꯩ ꯄꯣꯠ ꯈꯔ ꯕꯖꯥꯔꯗ ꯌꯣꯜꯂꯝꯃꯦ ꯑꯗꯨ ꯂꯣꯏꯔꯒ ꯍꯥꯏꯊꯔꯛꯄꯗ ꯃꯥꯂꯣꯝꯗ ꯑꯃꯨꯛ ꯑꯩꯁꯦ ꯄꯣꯠ ꯑꯃ ꯄꯤꯔꯝꯃꯦ ꯑꯗꯨ ꯂꯣꯏꯔꯒ ꯑꯃꯨꯛ ꯍꯥꯏꯊꯔꯛꯄꯁꯤꯗ ꯉꯔꯥꯡꯁꯦ ꯕꯦꯒꯇꯣ ꯑꯣꯏꯅ ꯑꯩꯒꯤ ꯕꯦꯒ ꯀꯩꯅꯣꯗꯨꯗ ꯑꯣꯏꯅ ꯍꯥꯞꯍꯧꯗ꯭ꯔꯦꯕ ꯑꯆꯧꯕꯗꯨꯗ ꯍꯥꯞꯍꯧꯗ꯭ꯔꯦꯕ ꯑꯗꯣ ꯉꯔꯥꯡꯁꯦ ꯑꯩꯅ ꯄꯣꯀꯦꯠꯇ ꯍꯥꯞꯄꯅꯦꯕ ꯄꯣꯀꯦꯠꯇ ꯍꯥꯞꯄꯗꯣ ꯑꯩꯁꯦ ꯑꯗꯨꯝ ꯄꯩꯁꯥ ꯈꯔ ꯌꯥꯎꯕꯅꯤꯅ ꯑꯅꯤꯔꯛ ꯑꯍꯨꯝꯂꯛꯇꯤ ꯑꯗꯨꯝ ꯌꯥꯎꯕ꯭ꯔꯅ ꯑꯗꯨꯝ ꯆꯦꯛꯇꯤ ꯇꯧꯋꯦꯕ ꯕꯦꯒꯇꯣ ꯑꯗꯣ ꯑꯍꯨꯝꯂꯛ ꯁꯨꯕ ꯌꯦꯡꯕꯁꯤꯗ ꯌꯥꯎꯔꯝꯗ꯭ꯔꯦꯕ ꯑꯩꯅ ꯃꯩꯇ꯭ꯔꯝꯗꯒꯤꯅ ꯅꯝꯕꯣꯜ ꯆꯤꯡꯃꯥꯡ ꯃꯥꯏꯕꯝ ꯂꯣꯛꯄ ꯆꯤꯡꯁꯦ ꯑꯁ꯭ꯋꯥꯏ ꯃꯔꯛꯁꯤꯗ ꯑꯣꯏꯗꯣꯏꯅꯦꯕ ꯑꯗꯨ ꯌꯥꯎꯔꯝꯗꯕꯗꯒꯤ ꯑꯩꯁꯦ ꯒꯥꯔꯤ ꯈꯥꯝꯃꯒ ꯉꯥꯛꯇꯪ ꯆꯦꯛ ꯅꯨꯡ ꯇꯧꯔꯒ ꯂꯩꯌꯦꯕꯀꯣ ꯑꯗꯨ ꯂꯩꯕꯗꯨꯗ ꯌꯥꯎꯔꯝꯗꯕꯗꯨꯗ ꯑꯩꯁꯦ ꯇꯧꯐꯝ ꯈꯪꯗꯗꯅ ꯅꯨꯡꯉꯥꯏꯇꯗꯅ ꯁꯨꯝ ꯀꯞꯄꯦꯕ ꯀꯞꯄꯗꯣ ꯑꯗꯣ ꯉꯔꯥꯡꯁꯨ ꯑꯩꯅ ꯐꯦꯁꯕꯨꯛꯇ ꯊꯥꯒꯠꯆꯈꯤꯕꯅꯦ ꯊꯥꯒꯠꯄꯗꯨꯗ ꯁꯨꯃꯥꯏꯅ KNTLꯒꯤ ꯗꯗꯥ ꯑꯣꯏꯅ ꯁꯨꯃꯥꯏꯅ ꯊꯦꯡꯅꯕꯗꯒꯤ ꯑꯩꯒꯤ ꯃꯥꯡꯈꯤꯕ ꯄꯩꯁꯥꯗꯣ ꯈꯖꯤꯛꯇ ꯑꯣꯏꯔꯁꯨ ꯅꯠꯇ꯭ꯔꯒꯁꯨ ꯃꯄꯨꯡ ꯐꯥꯅ ꯑꯣꯏꯇꯥꯔꯒꯁꯨ ꯁꯨꯃꯥꯏꯅ ꯄꯤꯕꯤꯅꯤꯅ ꯂꯥꯛꯄꯁꯦ ꯑꯩ ꯌꯥꯝ ꯅꯨꯡꯉꯥꯏꯔꯦ ꯏꯆꯟ ꯍꯧꯖꯤꯛ ꯍꯥꯏꯔꯤꯕ ꯄꯩꯁꯥꯗꯣ ꯏꯆꯟꯅ ꯃꯔꯨꯑꯣꯏꯅ ꯑꯩꯈꯣꯏꯅ ꯄꯣꯠ ꯌꯣꯜꯂꯒ ꯍꯥꯏꯇꯥꯔꯦ ꯔꯤꯂꯤꯐ ꯀꯦꯝꯞꯇ ꯂꯩꯔꯒ ꯄꯣꯠ ꯌꯣꯜꯂꯤꯁꯦ ꯀꯔꯤ ꯀꯔꯤꯁꯨ ꯁꯥꯒꯦ ꯑꯗꯨꯒ ꯀꯩꯀꯩ ꯌꯣꯟꯒꯦ ꯑꯗꯨ ꯃꯌꯥꯝꯗꯣ ꯑꯗꯨꯝ ꯁꯤꯌꯥꯔ ꯇꯧꯕꯤꯔꯝꯃꯣ ꯄꯣꯠꯁꯦ ꯀꯩꯅꯣ ꯃꯣꯔꯥꯒꯨꯝꯕꯁꯨ ꯑꯗꯨꯝ ꯁꯥꯏꯌꯦ ꯑꯗꯨꯒ ꯗ꯭ꯔꯤꯝ ꯀꯦꯆꯔꯒꯨꯝꯕ ꯑꯗꯨꯃꯥꯏꯅ ꯇꯧꯔꯒ ꯑꯩꯅ ꯈꯔ ꯈꯔ ꯇꯦꯛ ꯇꯦꯛ ꯁꯥꯔꯒ ꯁꯨꯝ ꯌꯣꯟꯖꯕꯅꯦ ꯍꯥꯏꯇꯥꯔꯦ ꯄꯩꯁꯥꯗꯨꯁꯨ ꯀꯩꯅꯣ ꯇꯧꯔꯒ ꯅꯣꯡꯃꯗ ꯐꯪꯕ ꯄꯩꯁꯥ ꯑꯣꯏꯔꯗꯤ ꯑꯩ ꯀꯩꯁꯨꯝꯇ ꯈꯜꯂꯣꯏꯕ ꯑꯃꯔꯣꯝꯗ ꯍꯥꯏꯔꯒꯗꯤ ꯍꯧꯖꯤꯛꯇꯤ ꯔꯤꯂꯤꯐ ꯀꯦꯝꯞꯇꯁꯨ ꯌꯥꯝ ꯋꯥꯅ ꯌꯨꯝꯁꯨ ꯂꯩꯇꯕꯅꯤꯅ ꯌꯥꯝ ꯋꯥꯅ ꯇꯧꯔꯒ ꯑꯩꯅ ꯊꯥ 2-3 ꯆꯪꯅ ꯄꯩꯁꯥꯗꯣ ꯇꯨꯡꯁꯤꯟꯖꯕꯅꯦꯕ ꯑꯗꯣ ꯍꯧꯖꯤꯛ ꯐꯥꯎꯕꯗꯤ ꯃꯤꯅ ꯄꯩꯁꯥꯗꯣ ꯕꯦꯒꯇ ꯈꯨꯜꯂꯦ ꯈꯣꯠꯂꯦ ꯄꯥꯎꯗꯣ ꯄꯤꯔꯛꯇꯕ꯭ꯔꯥ ꯏꯆꯟꯗ ꯍꯧꯖꯤꯛꯐꯥꯎꯒꯤ ꯀꯩꯝꯇ ꯄꯤꯔꯛꯄ ꯂꯩꯇꯦ ꯑꯗꯣ ꯐꯪꯗꯧꯁꯨ ꯃꯥꯟꯗ꯭ꯔꯦ ꯍꯥꯏꯕꯗꯤ ꯀꯞꯄꯨꯔꯁꯦ ꯏꯆꯟ ꯑꯩꯈꯣꯏ ꯃꯌꯥꯝ ꯂꯩꯔꯤꯁꯤꯗꯤ ꯍꯧꯖꯤꯛꯇꯤ ꯀꯩꯁꯨ ꯈꯜꯂꯨꯅꯨꯁꯦ ꯀꯩꯝꯇ ꯈꯜꯂꯨꯅꯨ ꯑꯗꯨꯒꯤ ꯗꯗꯥ ꯍꯣꯏ ꯃꯌꯥꯝ ꯑꯃ ꯃꯅꯤꯄꯨꯔꯒꯤ ꯃꯌꯥꯝ ꯏꯆꯟ ꯍꯣꯏꯒꯤꯗꯃꯛꯇ ꯑꯗꯩ ꯃꯇꯦꯡ ꯄꯥꯡꯕꯤꯅꯕ ꯃꯌꯥꯝ ꯂꯩ ꯀꯩꯝꯇ ꯈꯜꯂꯨꯅꯨ ꯄ꯭ꯔꯣꯕ꯭ꯂꯦꯝ ꯈꯨꯗꯤꯡꯃꯛ ꯑꯗꯨꯒ ꯁꯤ ꯑꯩꯈꯣꯏꯅ ꯑꯉꯝꯕꯁꯨ ꯃꯇꯦꯡꯁꯨ ꯄꯥꯡꯒꯅꯦꯕꯀꯣ ꯃꯤꯁꯦ ꯑꯩꯈꯣꯏ ꯔꯤꯂꯤꯐ ꯀꯦꯝꯞꯇꯗꯤ ꯃꯤꯁꯦ ꯌꯥꯝꯗꯤ ꯌꯥꯝꯃꯦꯕꯀꯣ ꯑꯦꯔꯥꯎꯟ 400 ꯑꯗꯨꯃꯥꯏꯅ ꯈꯔ ꯍꯦꯜꯂꯝꯗꯧ ꯃꯥꯜꯂꯦ ꯑꯗꯣ ꯃꯣꯏꯁꯨ ꯑꯗꯨꯝ ꯑꯇꯩ ꯃꯦꯆꯤꯟ ꯇꯨꯔꯒ ꯐꯤꯔꯥꯟꯒꯨꯝꯕ ꯇꯨꯕ ꯐꯨꯔꯤꯠꯀꯨꯝꯕ ꯇꯨꯕ ꯑꯗꯨꯗꯒꯤꯗꯤ ꯗꯨꯛ ꯀꯦꯟꯗꯜ ꯁꯥꯕ ꯑꯗꯨꯃꯥꯏꯅ ꯑꯗꯨꯝ ꯇꯧ ꯏꯆꯟ ꯍꯣꯏ ꯍꯧꯖꯤꯛ ꯔꯤꯂꯤꯐ ꯀꯦꯝꯞꯇ ꯂꯩꯔꯤꯁꯦ ꯐꯦꯃꯤꯂꯤ ꯄꯨꯟꯅ ꯗꯗꯥ ꯍꯣꯏ ꯃꯃꯥ ꯍꯣꯏ ꯀꯅꯥ ꯂꯩꯔꯤꯒꯦ ꯑꯝꯇꯪ ꯃꯌꯥꯝꯗ ꯁꯤꯌꯥꯔ ꯇꯧꯕꯤꯔꯛꯑꯣ ꯍꯧꯖꯤꯛꯁꯦ ꯑꯩꯈꯣꯏ ꯃꯥꯅꯦ ꯑꯩꯅꯦ ꯑꯗꯒꯤꯗꯤ ꯑꯩꯈꯣꯏ ꯗꯗꯥꯒꯤ ꯃꯆꯥꯅꯨꯄꯥ ꯑꯃꯅꯦ ꯑꯩꯈꯣꯏꯈꯩ ꯂꯩꯌꯦꯕ ꯏꯃꯨꯡ ꯐꯦꯃꯤꯂꯤꯗꯤ ꯑꯩꯈꯣꯏ 8ꯅꯦꯕꯀꯣ ꯑꯩꯈꯣꯏ 8ꯁꯤꯗ ꯗꯗꯥꯒ ꯏꯅꯥꯎꯄꯥꯒꯗꯨꯗꯤ ꯀꯩꯅꯣ ꯇꯧꯈ꯭ꯔꯦ ꯍꯧꯖꯤꯛꯇꯤ ꯑꯩꯈꯣꯏ ꯂꯝꯗ ꯍꯥꯏꯇꯥꯔꯦ ꯇꯣꯔꯕꯨꯡ ꯕꯪꯂꯥꯗ ꯃꯣꯏꯁꯨ ꯚꯤꯂꯦꯖ ꯚꯣꯂꯨꯟꯇꯤꯌꯔ ꯐꯣꯔꯁ ꯑꯣꯏꯅ ꯍꯥꯏꯇꯥꯔꯦ ꯑꯩꯈꯣꯏꯒꯤ ꯈꯨꯟ ꯉꯥꯛꯄꯒꯤ ꯑꯣꯏꯅ ꯃꯣꯏ ꯃꯌꯥꯝ ꯂꯩꯕꯗꯣ ꯑꯗꯨꯗ ꯂꯩꯕ ꯀꯩꯅꯣ ꯇꯧꯈ꯭ꯔꯦ ꯍꯧꯖꯤꯛꯇꯤ ꯍꯥꯟꯅ ꯂꯩꯃꯤꯟꯅꯔꯝꯕꯗꯣ ꯍꯧꯖꯤꯛꯇꯤ ꯔꯤꯂꯤꯐ ꯀꯦꯝꯞꯇ ꯂꯩꯃꯤꯟꯅꯗ꯭ꯔꯦ ꯍꯥꯏꯇꯥꯔꯦ ꯑꯩꯈꯣꯏ ꯃꯥꯒ ꯑꯩꯈꯣꯏ ꯕꯥꯒ ꯑꯗꯩ ꯗꯗꯥꯒꯤ ꯃꯆꯥꯗꯨꯒ ꯑꯩꯈꯣꯏ 4 ꯈꯛꯇꯪ ꯂꯩꯍꯧꯔꯦ ꯍꯧꯖꯤꯛꯇꯤ ꯑꯩꯅ ꯍꯧꯖꯤꯛ ꯂꯩꯔꯤꯁꯦ ꯔꯤꯂꯤꯐ ꯀꯦꯝꯞꯁꯦ ꯃꯃꯤꯡꯁꯦ ꯂꯥꯡꯒꯣꯜ ꯂꯩꯃ ꯈꯨꯂꯦꯟ ꯂꯩꯀꯥꯏ ꯇꯥꯏꯞ 3 ꯏꯝꯐꯥꯜ ꯋꯦꯁꯅꯦꯕꯀꯣ ꯑꯗꯣ ꯑꯩꯈꯣꯏ ꯂꯩꯐꯝꯒꯤꯗꯤ ꯌꯥꯝ ꯅꯨꯡꯉꯥꯏ ꯑꯗꯨꯒ ꯑꯩꯈꯣꯏꯒꯤ ꯁꯤꯟꯕꯤ ꯂꯥꯡꯕꯤꯔꯤꯕ ꯀꯃꯤꯇꯤ ꯍꯥꯏꯇꯥꯔꯦ ꯃꯣꯏꯅꯁꯨ ꯑꯩꯈꯣꯏꯒꯤꯗꯃꯛꯇ ꯌꯥꯝ ꯐꯖꯅ ꯃꯇꯦꯡ ꯄꯥꯡꯕꯤ ꯐꯖꯅ ꯑꯗꯨꯝ ꯑꯩꯈꯣꯏꯒꯤ ꯀꯩꯅꯣꯝꯃ ꯋꯥꯠꯄ ꯃꯇꯝꯗ ꯑꯗꯨꯝ ꯌꯥꯝ ꯐꯖꯅ ꯒꯥꯏꯗ ꯇꯧꯕꯤꯔꯒꯀꯣ ꯑꯩꯈꯣꯏꯒꯤ ꯑꯋꯥꯠ ꯑꯄꯥꯗ ꯑꯗꯨꯝ ꯐꯖꯅ ꯌꯦꯡꯁꯤꯟꯕꯤꯌꯦꯕ ꯆꯥꯕ ꯊꯛꯄꯒꯤꯗ ꯑꯣꯏꯔꯣ ꯑꯗꯒꯤꯗꯤ ꯑꯇꯣꯞꯄ ꯃꯔꯝꯗ ꯑꯣꯏꯔꯣ ꯑꯗꯨꯝ ꯐꯖꯅ ꯑꯗꯨꯝ ꯑꯩꯈꯣꯏꯒꯤꯗꯃꯛꯇ ꯍꯣꯠꯅꯕꯤ ꯍꯥꯏꯇꯥꯔꯦ ꯏꯆꯟꯒꯤ ꯃꯥꯡꯈ꯭ꯔꯤꯕ ꯄꯩꯁꯥꯗꯣ ꯈꯨꯜꯂꯤꯕ ꯃꯤꯗꯨꯅ ꯄꯤꯔꯛꯇ꯭ꯔꯒꯁꯨ ꯉꯁꯤ ꯀꯪꯂꯩꯄꯥꯛ ꯅ꯭ꯌꯨꯁ ꯇꯦꯡꯕꯥꯡꯂꯨꯞ KNTLꯅ ꯏꯆꯟꯒꯤ ꯄꯤꯔꯛꯑꯅꯤ ꯍꯥꯏꯕ ꯀꯥꯟꯗ ꯏꯆꯟꯒꯤ ꯊꯃꯣꯏꯗ ꯀꯔꯤ ꯐꯥꯎꯏ ꯑꯝꯇꯪ ꯍꯥꯏꯕꯤꯔꯛꯑꯣ ꯑꯗꯨ ꯈꯛꯇꯪ
ꯌꯥꯝ ꯅꯨꯡꯉꯥꯏ ꯍꯥꯏꯕꯗꯤ ꯑꯩꯒꯤ ꯄꯩꯁꯥꯗꯣ ꯀꯩꯅꯣ ꯇꯧꯗ ꯇꯥꯔꯒꯁꯨ ꯁꯨꯃꯥꯏꯅ ꯃꯇꯦꯡ ꯄꯥꯡꯕꯤꯔꯛꯄꯁꯦ ꯑꯩ ꯍꯥꯏꯅꯤꯡꯉꯥꯏ ꯂꯩꯇꯅ ꯊꯥꯒꯠꯆꯔꯤ ꯑꯗꯨꯒ ꯗꯗꯥ ꯍꯣꯏꯅꯁꯨ ꯑꯇꯣꯞꯄ ꯃꯈꯥ ꯇꯥꯅ ꯊꯕꯛ ꯁꯤꯗꯒꯤ ꯍꯦꯟꯅ ꯇꯧꯕ ꯉꯝꯕ ꯑꯣꯏꯕꯤꯌꯨ ꯍꯥꯏꯔꯤ ꯑꯗꯨꯒ ꯍꯦꯟꯅ ꯃꯥꯏ ꯄꯥꯛꯄ ꯍꯥꯏꯇꯥꯔꯦ ꯃꯌꯥꯝꯒꯤ ꯃꯇꯦꯡꯁꯨ ꯍꯦꯟꯅ ꯄꯥꯡꯕ ꯉꯝꯕ ꯑꯣꯏꯕꯤꯌꯨꯅ ꯍꯥꯏꯖꯔꯤ